ꯅꯨꯄꯤꯁꯦ ꯐꯣꯟ ꯇꯧꯔꯛꯑ ꯀꯩꯅꯣ, ꯑꯩ ꯃꯥꯏ ꯅꯨꯄꯥꯅꯤꯗꯤ ꯀꯩꯅꯣ? ꯎꯁꯤꯠꯇ꯭ꯔꯤꯔꯣ ꯅꯪꯗꯣ? ꯀꯅꯥꯅꯁꯨ ꯈꯪꯅꯕ꯭ꯔꯥ ꯅꯪꯒ? ꯍꯥ? ꯈꯪꯅꯕ꯭ꯔꯥ? ꯃꯥꯏ ꯃꯇꯤꯛ ꯌꯦꯛꯁꯦ ꯃꯤꯅ ꯈꯪꯅꯕ꯭ꯔꯥ ꯍꯥꯏꯔꯒ ꯀꯩꯅꯣ ꯃꯥꯅ ꯀꯩꯅꯣ ꯃꯤꯗ ꯃꯥꯅ ꯇꯧꯔꯤꯁꯦ? ꯍꯣꯏ, ꯀꯅꯥꯅꯣ ꯍꯥꯏꯔꯣ꯫ ꯕꯦꯔꯥ ꯀꯥꯔꯦ, ꯅꯪ ꯕꯦꯔꯥ ꯀꯥꯔꯦ ꯑꯗꯨꯗꯤ꯫ ꯀꯦꯛꯇꯣ꯫ ꯑꯩ ꯇꯥꯕ꯭ꯔꯥ? ꯑꯁ꯫ ꯅꯪ ꯌꯥꯝ ꯐꯥꯎꯕ꯭ꯔꯕ? ꯇꯩꯔꯦ꯫ ꯌꯥꯝ ꯀꯥꯏ, ꯕ꯭ꯔꯗꯔ꯫ ꯑꯩꯈꯣꯏ ꯕ꯭ꯔꯗꯔꯒꯤ ꯕꯥꯔꯗꯦꯒꯤ ꯉꯁꯤꯁꯦ ꯑꯩꯈꯣꯏ ꯆꯪꯁꯤꯜꯂꯦ꯫ ꯃꯐꯝ ꯂꯣꯀꯦꯁꯟ ꯇ꯭ꯔꯦꯛ ꯇꯧꯕꯀꯣ꯫ ꯃꯌꯥꯝ ꯕꯥꯔꯗꯦꯒꯤ ꯋꯤꯁ, ꯉꯁꯤꯁꯦ ꯑꯩꯒꯤ ꯕꯥꯔꯗꯦꯅꯤ, ꯑꯗꯨꯅ ꯃꯌꯥꯝ ꯋꯤꯁ ꯄꯤꯕꯤꯔꯛꯑꯣ꯫ ꯑꯩꯈꯣꯏ ꯍꯧꯖꯤꯛ ꯃꯐꯝ ꯐꯖꯕ ꯃꯐꯝ ꯊꯤꯔꯒ ꯐꯝ ꯂꯩ꯫ ꯃꯐꯝꯁꯦ ꯌꯥꯝ ꯐꯖꯩ, ꯑꯗꯨꯛꯀꯤ ꯃꯇꯤꯛ ꯐꯖꯕ ꯍꯥꯏꯇꯥꯔꯦ꯫ ꯌꯥꯝꯅ ꯑꯩꯈꯣꯏ ꯏꯇꯩꯃꯁꯨ ꯃꯅꯤꯡꯗ ꯌꯥꯎꯔꯛꯏ꯫ ꯏꯇꯩꯃ, ꯆꯥꯛ ꯆꯥꯔꯕꯣ? ꯆꯥꯔꯦ꯫ ꯌꯧꯁꯜꯂꯛꯑꯦ ꯍꯧꯖꯤꯛ ꯃꯐꯝꯗꯣ꯫ ꯍꯜꯂꯣ ꯒꯥꯏꯁ, ꯃꯌꯥꯝ ꯈꯨꯔꯨꯝꯖꯔꯤ꯫ ꯉꯁꯤꯁꯦ ꯃꯌꯥꯝ ꯑꯩꯒꯤ ꯕꯥꯔꯗꯦꯅꯦꯕꯀꯣ꯫ ꯑꯗꯣ ꯑꯩꯁꯦ ꯃꯌꯥꯝ ꯕꯥꯔꯗꯦ ꯁꯨꯡꯇꯧ ꯇꯧꯔꯛꯇꯦ ꯍꯥꯏꯇꯥꯔꯦ꯫ ꯑꯉꯥꯡ ꯑꯣꯏꯔꯤꯉꯩꯗꯒꯤ ꯉꯁꯤꯐꯥꯎ ꯕꯥꯔꯗꯦꯁꯦ ꯁꯨꯡꯇꯧ ꯇꯧꯔꯛꯇꯦ꯫ ꯀꯩꯒꯤꯅꯣ ꯍꯥꯏ ꯀꯥꯟꯗ ꯑꯩꯁꯦ ꯅꯨꯄꯤ ꯀꯣꯏꯔꯀꯥꯟꯗ ꯑꯣꯏꯅ ꯍꯌꯦꯡ ꯇꯧꯔꯒꯦꯅ, ꯅꯨꯄꯤ ꯊꯤꯔꯝꯗꯥꯏꯗ ꯑꯣꯏꯅ ꯕꯥꯔꯗꯦꯁꯦ ꯇꯧꯔꯒꯦꯅ ꯇꯧꯔꯛꯇꯕꯅꯦꯕ꯫ ꯑꯗꯣ ꯉꯁꯤꯗꯤ ꯑꯩꯈꯣꯏ ꯁꯥꯏꯒ ꯇꯧꯔꯒ ꯕꯥꯔꯗꯦꯁꯦ ꯇꯧꯕ ꯇꯥꯔꯦ꯫ ꯍꯧꯖꯤꯛ ꯀꯦꯛ ꯀꯛꯊꯔꯒꯦ꯫ ꯃꯌꯥꯝ ꯀꯦꯛꯁꯤ ꯂꯩꯔꯦ꯫ ꯀꯛꯊꯔꯣ, ꯀꯛꯊꯔꯣ꯫ ꯉꯁꯤꯗꯤ ꯏꯌꯥꯝꯕꯒꯤ ꯕꯥꯔꯗꯦ꯫ ꯌꯥꯝꯅ ꯆꯤꯛꯄ ꯃꯐꯝ ꯑꯃꯗ ꯂꯥꯛꯑꯒ ꯀꯩ ꯍꯥꯏꯇꯥꯔꯦ, ꯕꯥꯔꯗꯦ ꯇꯧꯗꯣꯏꯅꯤ꯫ ꯀꯔꯤ? ꯀꯩꯗꯧꯔꯒꯦ? ꯃꯐꯝ ꯌꯥꯝ ꯅꯨꯡꯉꯥꯏ, ꯃꯐꯝꯁꯦ ꯑꯩꯈꯣꯏ ꯏꯪꯉꯒꯅꯦ꯫ ꯑꯩꯈꯣꯏ ꯁꯥꯏꯒꯤ ꯃꯃꯥꯟꯅꯕꯤꯅꯤ꯫ ꯑꯗꯨꯒ ꯃꯌꯥꯝ ꯏꯇꯩꯃꯒꯤ ꯃꯃꯥꯟꯅꯕꯤ꯫ ꯅꯨꯡꯁꯤꯠꯁꯨ ꯌꯥꯝ ꯁꯤꯠꯂꯤ꯫ ꯑꯣꯀꯦ, ꯑꯗꯨꯗꯤ ꯏꯇꯩꯃꯒ ꯏꯌꯥꯝꯕꯒꯅ ꯍꯧꯖꯤꯛ ꯀꯦꯛ ꯀꯛꯊꯒꯗꯧꯔꯦ, ꯑꯗꯨꯒ ꯑꯩꯈꯣꯏ ꯍꯧꯖꯤꯛ ꯃꯌꯥꯝ ꯆꯥꯃꯤꯟꯅꯗꯧꯔꯦ ꯉꯁꯤ꯫ ꯀꯦꯟꯗꯜꯕꯨꯗꯤ ꯌꯥꯎꯔꯛꯇꯦ꯫ ꯑꯁ, ꯁꯣꯏꯔꯦꯅꯦ꯫ ꯑꯣ꯫ ꯀꯦꯟꯗꯜ ꯀꯥꯎꯔꯝꯃꯦ꯫ ꯑꯩꯈꯣꯏ ꯌꯥꯔꯦ, ꯑꯗꯣ ꯁꯦ, ꯂꯝꯁꯦ ꯂꯥꯞꯅ ꯂꯥꯛꯄꯅꯤꯅ ꯀꯦꯟꯗꯜꯗꯤ ꯇꯣꯛꯑꯁꯤ꯫ ꯑꯩꯈꯣꯏꯒꯤ ꯀꯦꯛꯁꯦ ꯊꯥꯡꯇꯣꯛꯑꯒ ꯅꯥꯟꯅꯀꯣ ꯇꯧꯅꯕ ꯇꯧꯁꯦ ꯀꯥꯟꯗꯦ꯫ ꯆꯦꯗꯣ ꯑꯗꯨꯝ ꯐꯥꯛꯇꯈ꯭ꯔꯣ ꯌꯥꯔꯦ꯫ ꯕ꯭ꯔꯗꯔ꯫ ꯁꯤꯗꯤ ꯍꯣꯏ, ꯏꯇꯩꯃꯩ ꯃꯃꯥꯟꯅꯕꯤꯁꯦ ꯃꯃꯤꯡ ꯀꯩ ꯀꯧꯒꯦ? ꯈꯔ ꯀꯟꯅ ꯍꯥꯏꯔꯣ, ꯇꯥꯗꯦ꯫ ꯕꯤꯁꯥꯇꯥ꯫ ꯌꯥꯝ ꯊꯤꯅ ꯕꯤꯁꯥꯇꯣꯟ꯫ ꯑꯣꯀꯦ, ꯑꯩꯈꯣꯏ ꯕ꯭ꯔꯗꯔ, ꯑꯩꯈꯣꯏꯒꯤ ꯀꯦꯛ ꯉꯁꯥꯏ ꯊꯥꯡꯗꯣ ꯌꯥꯎꯈ꯭ꯔꯦ ꯑꯩꯈꯣꯏ ꯍꯥꯡꯇꯣꯛꯄꯗ꯫ ꯊꯥꯡꯗꯣ ꯂꯧꯈꯠꯂꯒ ꯑꯃꯨꯛ꯫ ꯉꯁꯤꯁꯦ ꯏꯀꯥꯎ ꯀꯥꯎꯏꯗ꯫ ꯑꯩꯈꯣꯏꯒꯤ ꯀꯩꯅꯣ ꯇꯧꯔꯒ ꯈꯨꯠꯀꯁꯦ ꯀꯥꯕꯣꯛ ꯀꯥꯕꯣꯛ ꯍꯥꯝꯇꯣꯛꯑꯒ ꯀꯦꯛ ꯀꯛꯄ ꯍꯧꯔꯁꯤ꯫ ꯑꯩ ꯃꯥꯏ ꯇꯥꯅꯕ ꯁꯪꯒꯣꯝ ꯑꯝꯇ ꯄꯨꯔꯛꯑꯣꯍꯦ꯫ ꯕꯥꯔꯗꯦꯒꯤ꯫ ꯌꯥꯝ ꯐꯖꯩ ꯃꯐꯝꯁꯦ, ꯑꯩꯈꯣꯏꯒꯤ ꯑꯗꯨꯛꯀꯤ ꯃꯇꯤꯛ ꯌꯥꯝꯅ ꯅꯨꯡꯉꯥꯏꯕ ꯍꯥꯏꯇꯥꯔꯦ꯫ ꯅꯨꯡꯉꯥꯏꯕ ꯑꯃ ꯑꯣꯏꯌꯦꯕ ꯃꯐꯝꯁꯦ꯫ ꯍꯣꯏ, ꯏꯇꯩꯃ ꯃꯃꯥꯟꯅꯕꯤ ꯑꯃꯗꯤ ꯃꯥ ꯌꯥꯎꯒꯦ ꯌꯥꯗꯦ꯫ ꯑꯗꯨꯗꯨꯒꯤ ꯌꯥꯎ ꯌꯥꯗꯦ, ꯑꯗꯨꯗꯨꯒꯤ ꯅꯥꯀꯟꯗ ꯂꯩꯕꯅꯤꯀꯣ ꯃꯌꯥꯝ꯫ ꯑꯩꯁꯨ ꯁꯤ ꯅꯥꯀꯟꯗ ꯀꯦꯃꯦꯔꯥ ꯄꯥꯏꯔꯤ꯫ ꯀꯩꯗꯧꯔꯒꯦ? ꯏꯁꯤꯡ ꯃꯥꯡꯈ꯭ꯔꯕꯣ, ꯕꯗꯥ? ꯏꯁꯤꯡ ꯃꯥꯡꯈ꯭ꯔꯦ ꯃꯌꯥꯝ꯫ ꯕꯥꯔꯗꯦ ꯍꯧꯔꯝꯗꯥꯏꯒꯤ ꯀꯦꯛ ꯀꯛꯅꯕ ꯏꯁꯤꯡꯅ ꯈꯨꯠ ꯑꯝꯇꯪ ꯆꯥꯝꯊꯣꯛꯀꯦ꯫ ꯍꯥꯝꯅꯔꯣ꯫ ꯍꯥꯝꯅꯔꯣ, ꯍꯥꯝꯅꯔꯣ꯫ ꯈꯤꯇꯪ ꯊꯛꯎꯒꯦ꯫ ꯀꯩꯅꯣ, ꯑꯆꯥꯄꯣꯠ ꯍꯥꯟꯅ ꯀꯛꯑꯒꯦ ꯍꯥꯏꯔꯣ, ꯕꯗꯥ? ꯑꯣ, ꯀꯩꯅꯣꯅꯦ, ꯑꯩꯈꯣꯏ ꯅꯨꯡꯁꯤꯠꯁꯦ ꯌꯥꯝ ꯁꯤꯠꯄ ꯍꯥꯏꯇꯥꯔꯦ, ꯑꯗꯨꯗꯨꯅ ꯄꯥꯏꯈꯠꯄꯁꯦ ꯌꯥꯝ꯫ ꯀꯦꯛꯇꯤ ꯁꯤ ꯂꯩꯔꯦ, ꯃꯌꯥꯝ꯫ ꯀꯦꯛ ꯍꯧꯔꯁꯦ, ꯕꯗꯥ꯫ ꯍꯧꯔꯁꯦ꯫ ꯑꯩꯈꯣꯏ ꯃꯌꯥꯝ, ꯀꯨꯏꯅ꯫ ꯑꯩꯁꯦ ꯕꯥꯔꯗꯦ, ꯑꯩꯅ ꯍꯦꯛ ꯄꯣꯛꯂꯛꯄꯗꯒꯤ ꯉꯁꯤꯐꯥꯎ ꯕꯥꯔꯗꯦ ꯇꯧꯗ꯭ꯔꯤꯀꯣ꯫ ꯑꯩ ꯇꯧꯈꯤꯔꯣꯏꯅ ꯍꯌꯦꯡ, ꯀꯩ ꯍꯥꯏꯇꯥꯔꯦ, ꯅꯨꯄꯤ ꯊꯤꯔꯝꯗꯥꯏ ꯈꯤꯇꯪ ꯅꯛꯁꯜꯂꯛꯑꯀꯥꯟꯗ ꯇꯧꯒꯦꯅ ꯇꯧꯕꯅꯤ꯫ ꯑꯗꯣ ꯑꯩꯈꯣꯏ ꯂꯣꯀꯦꯁꯟ, ꯏꯇꯩꯃꯩ ꯂꯣꯀꯦꯁꯟꯁꯦ ꯑꯣꯟꯅꯕ ꯃꯥꯜꯂꯦ꯫ ꯂꯣꯀꯦꯁꯟ, ꯑꯗꯣ ꯃꯃꯥꯟꯅꯕꯤꯅ ꯂꯥꯛꯄ ꯑꯃ ꯂꯩꯔꯝꯃꯦ꯫ ꯃꯌꯥꯝ, ꯂꯣꯀꯦꯁꯟ ꯆꯦꯟꯖ ꯑꯃ ꯇꯧꯒꯦ꯫ ꯁꯤꯠ ꯑꯣꯟꯅꯅ ꯐꯝ ꯂꯩꯔꯝꯃꯦ ꯍꯥꯏꯇꯥꯔꯦ꯫ ꯑꯗꯨꯗꯨꯒꯤ ꯀꯩꯅꯣꯝ ꯏꯇꯧ ꯇꯧꯋꯤꯗ ꯉꯁꯤꯁꯦ꯫ ꯀꯩꯅꯣ, ꯑꯩ ꯅꯥꯛ ꯐꯝꯃꯝꯗꯕꯤ ꯂꯥꯞꯊꯣꯛꯑꯝꯃꯤꯗꯅ꯫ ꯀꯩꯅꯣꯅꯦꯍꯦ? ꯐꯝꯕꯗ ꯀꯨꯏꯈꯤꯕꯩꯅꯦ꯫ ꯃꯌꯥꯝ, ꯍꯧꯖꯤꯛꯀꯤꯗꯣ ꯀꯩꯅꯣꯅꯦ, ꯗ꯭ꯔꯥꯏꯚꯔ ꯃꯅꯥꯛꯇ ꯐꯝꯗꯧꯕ ꯃꯤ ꯑꯣꯟꯅꯔꯝꯕ꯫ ꯑꯗꯨꯗꯨꯒꯤ ꯉꯥꯛꯇꯪ ꯁꯥꯏꯠ ꯆꯦꯟꯖ ꯇꯧꯕꯅꯦ ꯍꯥꯏꯇꯥꯔꯦ꯫ ꯀꯦꯛꯇꯣ ꯆꯪꯖꯔꯣ, ꯆꯪꯖꯔꯣ, ꯑꯗꯨꯝ ꯌꯥꯅꯤ꯫ ꯌꯥꯏ, ꯌꯥꯏ, ꯑꯗꯨꯝ ꯐꯝꯃꯣ, ꯌꯥꯏ꯫ ꯃꯥꯡꯈ꯭ꯔꯦ꯫ ꯍꯣꯔꯦꯟ꯫ ꯑꯗꯨꯗꯤ ꯃꯌꯥꯝ, ꯚꯤꯗꯤꯑꯣꯁꯤ ꯌꯦꯡꯉꯒ ꯀꯩ ꯍꯥꯏꯇꯥꯔꯦ, ꯋꯤꯁ ꯄꯤꯕꯤꯔꯣ ꯍꯥꯏꯇꯥꯔꯦ꯫ ꯚꯤꯌꯨꯋꯔꯁꯤꯡꯅ, ꯑꯗꯨꯒ ꯁꯕꯁꯀ꯭ꯔꯥꯏꯕ ꯇꯧꯗ꯭ꯔꯤꯕ ꯏꯆꯤꯟ ꯏꯅꯥꯎꯁꯤꯡꯅ ꯁꯕꯁꯀ꯭ꯔꯥꯏꯕ ꯇꯧꯁꯤꯟꯕꯤꯔꯝꯃꯣ, ꯑꯗꯨꯒ ꯋꯤꯁꯁꯨ ꯄꯤꯕꯤꯔꯝꯃꯣ, ꯑꯗꯨꯒ ꯀꯩ ꯍꯥꯏꯇꯥꯔꯦ, ꯀꯃꯦꯟ ꯐꯖ ꯐꯖꯕ ꯏꯕꯤꯔꯝꯃꯣ ꯍꯥꯏꯇꯥꯔꯦ꯫ ꯅꯤꯡꯁꯤꯡꯖꯔꯤ꯫ ꯑꯗꯨꯗꯤ ꯀꯦꯛ ꯀꯛꯅꯕ ꯍꯧꯔꯁꯤꯔꯥ? ꯉꯥꯏꯔꯦꯀꯣ꯫ ꯀꯦꯟꯗꯜ ꯌꯥꯎꯗꯅ ꯀꯛꯇꯣꯏꯅꯤ ꯃꯌꯥꯝ꯫ ꯑꯗꯨꯗꯤ ꯕ꯭ꯂꯥꯏꯟꯗ ꯀꯦꯟꯗꯜ ꯑꯗꯨꯝ ꯁꯥꯔꯁꯤꯀꯣ꯫ ꯀꯛꯑꯒꯦꯍꯦ꯫ ꯍꯦꯄꯤ ꯕꯥꯔꯗꯦ, ꯏꯌꯥꯝꯕ ꯕꯤꯅꯟꯗ꯫ Happy birthday. Happy birthday to you. Happy birthday. ꯏꯇꯩꯃꯒ ꯅꯠꯇꯦ, ꯏꯇꯩꯃ ꯑꯝꯇ ꯄꯥꯏꯌꯨ ꯀꯩꯅꯣ꯫ ꯀꯛꯎ ꯀꯩꯅꯣ꯫ ꯀꯩꯅꯣ ꯅꯕꯥꯅꯤ ꯀꯛꯎ ꯀꯩꯅꯣꯅꯦꯍꯦ, ꯃꯤ ꯕꯥꯔꯗꯦꯗ ꯁꯦꯁ꯫ ꯁꯤꯗ ꯅꯪ ꯀꯛꯄ ꯌꯥꯎꯕ ꯀꯩꯗꯧꯒꯦ ꯍꯥꯏꯁꯦ? ꯑꯗꯨꯅꯦ ꯍꯥꯏꯁꯦ꯫ ꯀꯩꯅꯣ ꯈꯪꯗꯦꯅꯦ ꯉꯁꯤꯁꯤꯕꯣ ꯁꯤꯕꯣ꯫ ꯀꯛꯊꯠꯂꯦ, ꯀꯛꯊꯠꯂꯦ꯫ ꯉꯥꯏꯈꯣ, ꯉꯥꯏꯈꯣ, ꯈꯤꯇꯪ ꯆꯥꯎꯅ ꯀꯛꯁꯤ꯫ ꯉꯥꯏꯈꯣꯅꯦꯍꯦ꯫ ꯁꯣꯝ ꯅꯥꯀꯟ ꯅꯪꯒ ꯂꯥꯛꯑꯣ꯫ ꯏꯇꯩꯃꯒ ꯏꯌꯥꯝꯕꯒꯁꯦ ꯑꯗꯨꯛꯀꯤ ꯃꯇꯤꯛ ꯅꯨꯡꯁꯤꯅꯩ ꯍꯥꯏꯕꯗꯣ ꯃꯌꯥꯝ꯫ ꯑꯁ, ꯀꯩꯅꯣ ꯃꯈꯥ, ꯑꯁ, ꯀꯦꯛ ꯈꯨꯀꯛꯁꯦ ꯑꯩꯈꯣꯏꯒꯤ ꯑꯍꯥꯟꯕ ꯑꯣꯏꯕꯒꯤꯅꯦ ꯃꯥꯏꯁꯦ꯫ ꯃꯥ ꯉꯁꯥꯏ ꯍꯥꯏꯈꯤꯗꯅ, ꯑꯍꯥꯟꯕ ꯑꯣꯏꯕꯩꯅꯦ꯫ ꯄꯨꯟꯁꯤꯒꯤ ꯀꯦꯛ ꯑꯍꯥꯟꯕ ꯀꯛꯄꯅꯦ ꯑꯗꯨꯅ꯫ ꯌꯥꯔꯅꯤ꯫ ꯀꯦꯛꯁꯦ ꯀꯛꯄ ꯂꯣꯏꯔꯕꯅꯤꯅ꯫ ꯁꯦ, ꯁꯦ, ꯏꯇꯩꯃꯒ ꯏꯌꯥꯝꯕꯒ ꯑꯝꯇ ꯏꯅꯧꯁꯦ꯫ ꯑꯩꯈꯣꯏ ꯆꯥꯗ꯭ꯔꯤꯉꯩꯗ꯫ ꯂꯥꯏꯒꯤ ꯈꯤꯇꯪ ꯍꯥꯟꯅ ꯊꯥꯗꯣꯛꯁꯦ꯫ ꯂꯥꯏꯒꯤ꯫ ꯂꯝꯂꯥꯏꯒꯤꯀꯣ꯫ ꯁꯤꯁꯤꯅ ꯄꯥꯏꯕ ꯌꯥꯗ꯭ꯔꯦ ꯀꯦꯛ꯫ ꯄꯤꯔꯝꯃꯦ, ꯄꯤꯔꯝꯃꯦ꯫ ꯁꯤꯁꯤꯅ ꯂꯥꯏꯒꯤ ꯁ꯭ꯋꯥꯏꯗ ꯂꯩꯕ ꯂꯝꯂꯥꯏ ꯊꯥꯗꯣꯛꯑ ꯃꯇꯨꯡꯗ ꯀꯦꯛꯁꯦ ꯏꯜꯂꯒꯦ꯫ ꯌꯥꯔꯦ, ꯌꯥꯔꯦ꯫ ꯃꯥꯅ ꯍꯥꯟꯅ ꯏꯟꯗꯣꯏ ꯅꯠꯇ꯭ꯔꯣ? ꯅꯠꯇꯦ, ꯅꯪꯅ ꯏꯟꯗꯣꯏꯅꯦ꯫ ꯑꯩꯅ ꯏꯟꯗꯣꯏꯅꯦ꯫ ꯕꯥꯔꯗꯦ ꯕꯣꯏꯅ ꯏꯟꯒꯗꯧꯅꯤ ꯀꯩꯅꯣ꯫ ꯏꯇꯩꯃꯗ, ꯅꯠꯇꯦ꯫ ꯃꯥ ꯍꯥꯟꯅ ꯆꯥꯗꯧ ꯅꯠꯇꯦ, ꯏꯇꯩ꯫ ꯏꯌꯥꯝꯕ ꯍꯥꯟꯅ ꯏꯟꯒꯗꯧꯅꯤ ꯏꯇꯩꯃꯗ꯫ ꯃꯥꯅ ꯍꯥꯟꯅ ꯑꯩ ꯏꯟꯗꯧ ꯅꯠꯇ꯭ꯔꯕ? ꯑꯩꯒꯤ ꯕꯥꯔꯗꯦꯅꯤ ꯀꯩꯅꯣ꯫ ꯑꯣ꯫ ꯅꯠꯇꯦꯍꯦ, ꯅꯪꯅ ꯏꯟꯗꯣꯏꯅꯤ ꯀꯩꯅꯣ, ꯑꯗꯨꯒ ꯃꯥꯅ ꯑꯃꯨꯛ ꯅꯪꯒꯤꯗꯣ ꯏꯜꯂꯛꯀꯗꯣꯏꯅꯦ꯫ ꯑꯣ, ꯀꯔꯤꯅꯣꯅꯦꯍꯦ? ꯌꯥꯏ꯫ ꯕꯥꯔꯗꯦ ꯅꯪ ꯕꯥꯔꯗꯦꯗꯣ꯫ ꯇꯧꯃꯟꯗꯅ ꯉꯥꯎꯔꯦ꯫ ꯃꯌꯥꯝ ꯋꯥꯔꯧ ꯌꯥꯗꯦ꯫ ꯕꯥꯔꯗꯦꯁꯦ꯫ ꯑꯩ ꯕꯥꯔꯗꯦ ꯀꯦꯛꯁꯦ ꯄꯥꯏ ꯌꯥꯗ꯭ꯔꯦꯕ꯫ ꯕꯦ ꯕꯦ ꯄꯦꯠꯈ꯭ꯔꯦ ꯅꯨꯡꯁꯥ꯫ ꯈꯨꯕꯥꯛ ꯈꯨꯔꯣ, ꯈꯨꯕꯥꯛ, ꯈꯨꯕꯥꯛ꯫ ꯌꯦꯁ, ꯏꯇꯩꯃ, ꯏꯌꯥꯝꯕꯗ ꯍꯥꯏꯐꯦꯠ꯫ ꯑꯧ꯫ ꯌꯥꯝ ꯏꯜꯂꯛꯀꯅꯨ꯫ ꯑꯁ, ꯇꯩꯁꯟꯈ꯭ꯔꯦ꯫ ꯇꯩꯁꯟꯈ꯭ꯔꯦ꯫ ꯍꯥꯏꯗꯤ ꯈꯨꯕꯥꯛ ꯈꯨꯕꯗꯣ ꯌꯥꯗ꯭ꯔꯦ꯫ ꯑꯗꯣ ꯏꯇꯩꯃꯒꯤ ꯃꯃꯥꯟꯅꯕꯤꯗ꯫ ꯑꯧ꯫ ꯃꯃꯥꯟꯅꯕꯤꯒꯤꯁꯦ꯫ ꯁꯦ, ꯆꯥꯔꯣ꯫ ꯈꯨꯕꯥꯛ ꯈꯨꯔꯧꯅꯦ꯫ ꯅꯣꯏꯕꯨ ꯀꯅꯥꯝ ꯈꯨꯕꯥꯛ ꯈꯨꯗ꯭ꯔꯤꯁꯤ? ꯈꯨꯕꯥꯛꯇꯣ ꯑꯩꯗꯤ ꯑꯣꯏꯅ ꯅꯥꯝꯃꯨꯛꯇꯪꯅꯤꯅ ꯌꯥꯗ꯭ꯔꯦ꯫ ꯏꯇꯩꯃ ꯃꯃꯥꯟꯅꯕꯤ ꯑꯃ꯫ ꯑꯩ ꯐꯣꯟ ꯄꯥꯏꯔꯤ꯫ ꯐꯣꯟ ꯄꯥꯏꯔꯤꯌꯦ꯫ ꯑꯗꯒꯤ ꯂꯥꯛꯑꯣ꯫ ꯐꯣꯟ ꯑꯅꯤꯅꯤ ꯄꯥꯏꯔꯤꯁꯦ, ꯈꯨꯕꯥꯛ ꯈꯨꯕ ꯌꯥꯗ꯭ꯔꯦ꯫ ꯑꯗꯒꯤ ꯑꯂꯦꯛꯁ ꯂꯥꯛꯑꯣ꯫ ꯑꯩꯁꯨ, ꯑꯩꯗꯤ ꯈꯨꯠꯇ ꯑꯣꯏꯅ ꯆꯥꯔꯒꯦ, ꯕꯗꯥ, ꯈꯨꯠꯇ ꯑꯣꯏꯅ ꯄꯤꯔꯛꯑꯣ꯫ ꯁꯦ꯫ ꯑꯁ, ꯃꯩ꯫ ꯇꯞꯇꯥꯏ ꯄꯤꯁꯜꯂꯦ ꯌꯦꯡꯉꯣ꯫ ꯑꯃꯁꯤꯗꯤ꯫ ꯌꯥꯔꯦ, ꯑꯩ ꯆꯥꯔꯣꯏ꯫ ꯆꯥꯔꯣꯏ ꯌꯥ? ꯆꯥꯔꯣꯏꯁꯦ ꯍꯣꯔꯦꯟ꯫ ꯀꯃꯥꯏꯅ ꯇꯧ ꯆꯥꯔꯒꯦ? ꯍꯣꯔꯦꯟ ꯑꯣꯏꯅ ꯆꯥꯔꯒꯦ꯫ ꯑꯣ꯫ ꯍꯧꯔꯦ, ꯀꯦꯛꯁꯦ ꯌꯥꯝꯅ ꯑꯔꯣꯏꯕꯤ꯫ ꯑꯗꯨꯅꯤ ꯑꯩꯈꯣꯏ ꯍꯌꯦꯡꯒ ꯂꯣꯏ ꯊꯣꯡꯁꯦ꯫ ꯑꯔꯣꯏꯕ ꯑꯣꯏꯅꯅꯦ, ꯏꯇꯩꯃꯒ ꯏꯌꯥꯝꯕ ꯑꯝꯇꯪ ꯏꯟꯅꯔꯝꯃꯨꯁꯦ꯫ ꯏꯜꯂꯒꯦ꯫ ꯁꯤꯅ ꯑꯔꯣꯏꯕꯅꯦ꯫ ꯏꯇꯩꯃ ꯍꯌꯦꯡ ꯆꯠꯂꯅꯤꯗꯥꯏꯅꯦ, ꯕꯗꯥ? ꯆꯠꯈ꯭ꯔꯅꯤ ꯃꯥ ꯍꯌꯦꯡ ꯃꯇꯝ ꯈꯔ꯫ ꯑꯗ ꯃꯇꯝ ꯈꯔꯗꯤ ꯃꯌꯥꯝ, ꯀꯩ ꯍꯥꯏꯇꯥꯔꯦ, ꯃꯥꯁꯦ ꯃꯄꯥꯟ ꯂꯝꯗ ꯊꯕꯛ ꯑꯃꯒꯤ ꯆꯠꯈꯤꯗꯣꯔꯦ꯫ ꯑꯗꯨꯗꯨꯅ ꯀꯨꯏꯅ ꯀꯦꯛꯁꯦ ꯏꯟ ꯐꯪꯉꯔꯣꯏꯗꯕꯅꯤꯅ ꯈꯔ ꯈꯤꯇꯪꯒ ꯏꯜꯍꯧꯔꯦ꯫ ꯏꯇꯩꯃ ꯅꯪ ꯍꯥꯏꯐꯦꯠ ꯏꯜꯂꯣꯅꯦ ꯏꯌꯥꯝꯕꯗ, ꯑꯔꯣꯏꯕ ꯑꯣꯏꯅ꯫ ꯁꯤꯗꯗꯤ ꯄꯦꯟꯅ ꯏꯟꯒꯦꯔꯥ ꯀꯩꯅꯣ, ꯆꯥꯎꯅ ꯏꯟꯒꯦꯔꯥ ꯏꯜꯂꯣ꯫ ꯌꯥꯝ ꯆꯥꯎꯅ ꯏꯜꯂꯛꯀꯅꯨꯀꯣ꯫ ꯁꯤ ꯑꯔꯣꯏꯕꯅꯦ ꯃꯌꯥꯝ꯫ ꯑꯔꯣꯏꯕ ꯍꯥꯏꯗꯤ ꯆꯠꯈ꯭ꯔꯦ꯫ ꯈꯨꯕꯥꯛ, ꯈꯨꯕꯥꯛ, ꯈꯨꯕꯥꯛ꯫ ꯑꯆꯥꯄꯣꯠ ꯑꯇꯩꯁꯨ ꯆꯥꯁꯜꯂꯁꯤ ꯀꯩꯅꯣ ꯑꯗꯨꯗꯤ꯫ ꯑꯆꯥꯄꯣꯠꯁꯤ ꯆꯥꯁꯤꯔꯥ, ꯀꯔꯝ ꯆꯥꯁꯤꯒꯦ? ꯈꯪꯗꯦ, ꯆꯥꯅꯤꯡ ꯃꯌꯥꯝ, ꯆꯥꯅꯤꯡꯕ꯫ ꯑꯩ ꯆꯍꯤ ꯈꯨꯗꯤꯡꯒꯤ ꯕꯥꯔꯗꯦ ꯑꯗꯨꯝ ꯇꯧꯔꯅꯤ ꯍꯥꯏꯇꯥꯔꯦ, ꯌꯥꯝ ꯍꯥꯎ ꯂꯩꯔꯝꯃꯦ ꯀꯦꯛꯁꯦ꯫ ꯏꯃꯥꯟꯅꯕꯩ ꯇꯧꯕꯗꯤ ꯑꯗꯨꯝ ꯆꯥꯏꯌꯦꯕꯀꯣ꯫ ꯑꯩ ꯏꯁꯥꯒꯤ ꯑꯣꯏꯅ ꯆꯥꯔꯛꯑꯀꯥꯟꯗ ꯌꯥꯝ ꯍꯥꯎ ꯂꯩꯔꯝꯃꯦ꯫ ꯃꯣꯏꯒꯤꯗꯤ ꯍꯥꯎꯇꯦ꯫ ꯁ꯭ꯋꯥꯏꯗꯤ ꯌꯥꯝ ꯅꯨꯡꯉꯥꯏ ꯍꯥꯏꯕ ꯑꯗꯣ꯫ ꯅꯨꯡꯉꯥꯏ, ꯃꯐꯝꯁꯦ ꯌꯥꯝꯅ, ꯃꯌꯥꯝ ꯃꯐꯝꯁꯦ ꯑꯩꯈꯣꯏꯒꯤ ꯑꯗꯣꯝꯒꯤ ꯁꯥꯏ ꯄꯨꯔꯒ ꯑꯗꯨꯝ ꯀꯣꯏꯕ ꯂꯥꯛꯄꯤꯌꯣ꯫ ꯃꯐꯝꯁꯦ ꯌꯥꯝ ꯐꯖꯩ꯫ ꯌꯥꯝ ꯅꯨꯡꯉꯥꯏ꯫ ꯈꯣꯡꯖꯣꯝꯗꯅꯦ ꯃꯐꯝꯁꯦ꯫ ꯀꯔꯤꯕ ꯁꯤ ꯖꯒꯥꯁꯦ? ꯈꯣꯡꯖꯣꯝ꯫ ꯈꯣꯡꯖꯣꯝ ꯑꯣꯏꯗꯣꯏꯔꯣ ꯁꯤ? ꯑꯣ꯫ ꯌꯨꯝꯖꯥꯎ ꯃꯥꯟꯕꯤ ꯍꯥꯏꯗꯣ꯫ ꯌꯨꯝꯖꯥꯎ ꯃꯥꯟꯕꯤ꯫ ꯀꯔꯤ ꯌꯨꯝꯖꯥꯎ ꯃꯥꯟꯕꯤ? ꯌꯨꯝꯖꯥꯎ ꯃꯥꯟꯕꯤ? ꯈꯣꯡꯖꯣꯝ꯫ ꯑꯣ꯫ ꯌꯨꯝꯖꯥꯎ꯫ ꯑꯗꯨꯗꯤ ꯑꯆꯥꯄꯣꯠ ꯆꯥꯅꯕ ꯇꯧꯔꯁꯤ꯫ ꯆꯥꯁꯜꯂꯣ, ꯆꯥꯁꯜꯂꯣ꯫ ꯍꯥꯎꯗꯤ ꯍꯥꯎꯋꯦ ꯀꯦꯛꯁꯦ ꯌꯥꯝꯅ꯫ ꯍꯥꯎꯋꯦ꯫ ꯍꯥꯎꯋꯦ꯫ ꯑꯩ ꯕꯥꯔꯗꯦ ꯑꯣꯏꯕꯩꯔ ꯀꯩꯅꯣ ꯌꯥꯝ ꯍꯥꯎꯋꯦ꯫ ꯊꯨꯝꯕ ꯑꯃ ꯌꯥꯎꯋꯦ꯫ ꯕꯥꯔꯗꯦ ꯄꯨꯟꯁꯤꯒꯤ ꯑꯍꯥꯟꯕꯅꯦꯕ ꯕ꯭ꯔꯗꯔ ꯀꯛꯏꯁꯦ? ꯃꯥꯅꯦ, ꯑꯩ ꯄꯨꯟꯁꯤ ꯑꯍꯥꯟꯕꯅꯦ꯫ ꯑꯩ ꯕꯥꯔꯗꯦ ꯁꯨꯡꯇꯧ ꯇꯧꯔꯛꯇ꯭ꯔꯤꯕ꯫ ꯑꯉꯥꯡ ꯑꯣꯏꯕꯗ꯫ ꯄꯥꯟꯗꯝ ꯑꯃꯗ ꯑꯗꯨꯝ ꯀꯩ ꯍꯥꯏꯇꯥꯔꯦ, ꯁꯨꯡꯇꯧ ꯇꯧꯗꯅ ꯂꯥꯛꯄꯅꯦ꯫ ꯑꯗꯨꯒ ꯀꯩꯅꯣ ꯍꯟꯗꯛꯁꯤꯅ ꯈꯪꯇꯧ ꯇꯧꯅꯤꯡꯉꯛꯄ ꯍꯥꯏꯇꯥꯔꯦ꯫ ꯑꯗꯒꯤ ꯁꯨꯝ ꯑꯗꯣ ꯏꯃꯥꯟꯅꯕ ꯑꯇꯩ ꯌꯦꯡꯕ ꯈꯣꯠꯄ ꯏꯟꯖꯥꯡ ꯊꯣꯡꯉꯤ ꯊꯣꯡꯗꯦꯅ ꯋꯥꯔꯧꯕꯗꯨꯗꯤ ꯏꯟꯖꯥꯡꯗꯤ ꯊꯣꯡꯗ꯭ꯔꯦꯀꯣ꯫ ꯑꯗ ꯁꯨꯝ ꯀꯦꯛ ꯃꯆꯥ ꯑꯃ ꯀꯛꯑꯒ ꯁꯨꯝ ꯂꯣꯏꯁꯤꯜꯂꯒꯦ꯫ ꯁꯤ ꯐꯅꯌꯥꯝ ꯐꯣꯟ ꯇꯧꯔꯝꯃꯦꯗꯥꯏꯅꯦ ꯉꯁꯥꯏ? ꯉꯁꯥꯏ ꯑꯌꯨꯛꯇ ꯑꯩ ꯐꯣꯟ ꯄꯥꯏꯕ ꯉꯝꯗ꯭ꯔꯦ ꯃꯌꯥꯝ꯫ ꯑꯩ ꯏꯃꯥꯟꯅꯕꯁꯤꯡ ꯉꯁꯥꯏ ꯐꯣꯟ ꯇꯧꯕꯤꯔꯛꯄ ꯑꯩꯁꯨ ꯈꯪꯗꯦ ꯃꯥꯏ ꯕꯥꯔꯗꯦꯁꯦ꯫ ꯋꯥꯔꯧꯕꯤꯔꯅꯨ ꯍꯥꯏꯇꯥꯔꯦ꯫ ꯉꯁꯤ ꯏꯟꯖꯥꯡ ꯊꯣꯡꯖꯗꯦ, ꯁꯨꯃꯥꯏꯅ ꯇꯧꯗꯅ ꯑꯩ ꯁꯨꯃꯥꯏꯅ ꯑꯩꯈꯣꯏ ꯁꯥꯏꯒꯤ ꯃꯅꯥꯛꯇ ꯆꯠꯂꯒ ꯀꯦꯛ ꯀꯛꯄ ꯑꯣꯏꯅ ꯆꯠꯆꯔꯦ꯫ ꯃꯊꯪ ꯑꯗꯣꯝꯒꯤ, ꯃꯊꯪ ꯈꯨꯗꯣꯡ ꯆꯥꯗ꯭ꯔꯀꯥꯟꯗ ꯑꯃꯨꯛ ꯊꯦꯡꯅꯁꯤ ꯍꯥꯏꯇꯥꯔꯦ꯫ ꯑꯩꯗꯤ ꯈꯪꯗꯦ ꯍꯥꯏꯕ ꯃꯥꯏ ꯕꯥꯔꯗꯦꯅꯦꯁꯦ꯫ ꯅꯠꯇꯦ, ꯅꯣꯡꯉꯥꯜꯂꯀꯥꯟꯗ ꯕꯥꯔꯗꯦ ꯇꯨ ꯃꯤꯅ ꯊꯝꯃꯛꯄ ꯍꯥꯏꯇꯥꯔꯦ, ꯑꯗꯨ ꯈꯪꯉꯦꯕ꯫ ꯑꯃꯨꯛ ꯏꯟꯕꯤꯔꯒꯦ꯫ ꯏꯜꯂꯣ, ꯏꯜꯂꯣ, ꯏꯜꯂꯣ꯫ ꯁꯦ, ꯁꯦ꯫ ꯅꯠꯇꯦ, ꯑꯗꯣ ꯅꯠꯇꯦ, ꯏꯕꯥꯏ꯫ ꯕ꯭ꯔꯗꯔ ꯀꯩꯅꯣꯅꯦ, ꯅꯣꯏꯅꯤꯗ ꯏꯟꯅꯔ ꯆꯥ ꯑꯃꯗꯤ ꯁꯨꯡꯄꯤ ꯄꯤꯗꯦ ꯍꯥꯏꯔꯅꯤ, ꯁꯦ ꯑꯝꯇ ꯏꯇꯣ꯫ ꯍꯣꯏ, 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 ꯍꯣꯏ꯫ ꯏꯜꯂꯣ, ꯏꯜꯂꯣ, ꯆꯥꯎ꯫ ꯃꯃꯥꯟꯅꯕꯤꯅꯤ ꯏꯜꯂꯒꯕꯨ꯫ ꯑꯗꯨꯅꯦꯕ꯫ ꯑꯗꯨꯅꯦ ꯍꯥꯏꯁꯦ꯫ ꯌꯥꯝ ꯊꯤ ꯍꯥꯎꯋꯦ꯫ ꯑꯗꯣ, ꯍꯣꯏ, ꯆꯥꯔꯣ, ꯆꯥꯔꯣ, ꯅꯣꯏꯕꯨꯗꯤ꯫ ꯂꯩꯇ ꯂꯩꯇ ꯀꯦꯛ ꯀꯛ ꯇꯧꯖꯕꯅꯦ ꯃꯌꯥꯝꯀꯣ꯫ ꯍꯣꯏ, ꯍꯣꯏ, ꯆꯥꯔꯣ, ꯆꯥꯔꯣ꯫ ꯍꯌꯦꯡꯋꯥꯏ ꯄꯩꯁꯥ ꯄꯥꯏꯔꯀꯥꯟꯗ ꯃꯌꯥꯝ ꯆꯥꯎꯅ꯫ ꯑꯩꯈꯣꯏ ꯑꯗꯨꯝ ꯌꯦꯡꯒꯦ, ꯆꯥꯔꯣ, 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 ꯆꯥꯔꯣ꯫ ꯀꯦꯃꯦꯔꯥ꯫ ꯀꯦꯃꯦꯔꯥꯃꯦꯟꯒ ꯀꯩꯅꯣꯒ ꯄꯤꯔꯝꯗ꯭ꯔꯦꯍꯦ꯫ ꯆꯥꯎ, ꯆꯥꯎ, ꯆꯥꯎ꯫ ꯆꯥꯎ, ꯆꯥꯎ꯫ ꯑꯩꯈꯣꯏꯅꯤꯗꯤ ꯑꯗꯨꯝ ꯌꯦꯡꯉꯁꯤ꯫ ꯍꯣꯏ, ꯑꯩꯈꯣꯏꯅꯤꯗꯤ ꯑꯗꯨꯝ ꯌꯦꯡꯉꯁꯤ꯫ ꯀꯥꯎꯕꯅꯦꯍꯦ, ꯁꯦ꯫ ꯀꯩꯁꯨ ꯀꯥꯏꯗꯦꯗ, ꯌꯥꯅꯤꯗ, ꯌꯥꯅꯤꯗ꯫ ꯌꯥꯅꯤ, ꯌꯥꯅꯤ, ꯑꯗꯨꯝ ꯌꯥꯅꯤꯗꯅꯤ ꯅꯣꯏꯅ ꯍꯥꯏꯔꯤꯁꯦ꯫ ꯉꯁꯤꯗꯤ ꯃꯨꯛꯕꯥꯡ ꯑꯣꯏꯅ ꯇꯧ ꯇꯥꯔꯦ꯫ ꯌꯥꯝ ꯅꯨꯡꯉꯥꯏꯔꯦ꯫ ꯑꯗꯨ ꯆꯍꯤ ꯀꯌꯥ ꯁꯨꯔꯒꯦ ꯕ꯭ꯔꯗꯔꯒ ꯏꯇꯩꯃ ꯈꯪꯅꯕꯁꯦ? ꯆꯍꯤ 2 ꯁꯨꯔꯦ꯫ ꯆꯍꯤ 2? ꯑꯁ, ꯆꯍꯤ 2 ꯁꯨꯔꯕꯅꯦ꯫ ꯆꯍꯤ 2 ꯁꯨꯔꯕꯩ ꯃꯇꯨꯡꯗ ꯑꯃꯨꯛ ꯑꯩꯒꯤ ꯕꯥꯔꯗꯦ ꯄꯥꯡꯊꯣꯛꯏꯅꯦ꯫ ꯕꯥꯔꯗꯦ ꯍꯦꯄꯤ ꯕꯥꯔꯗꯦ꯫ ꯃꯥꯅ ꯇꯧꯒꯦ ꯇꯧꯒꯦ ꯑꯩ ꯇꯧꯔꯣꯏ ꯍꯥꯏꯕꯅꯦ꯫ ꯕꯥꯔꯗꯦ ꯇꯧꯒꯦꯅ ꯍꯥꯏꯃꯟꯗꯅ ꯇꯧꯔꯤꯅꯦꯕ꯫ ꯑꯣꯀꯦ, ꯁꯦ, ꯑꯔꯣꯏꯕ ꯑꯣꯏꯅ, ꯑꯁ꯫ ꯃꯌꯥꯝ ꯈꯨꯕꯥꯛ ꯈꯨꯕꯤꯒꯦꯗ, ꯑꯁ, ꯏꯃꯥꯏ, ꯇꯩꯔ ꯂꯣꯏꯔꯦ ꯑꯃꯗꯨꯗꯤ꯫ ꯃꯣꯅꯤ ꯃꯥꯜꯂꯝꯃꯅꯤ꯫ ꯑꯆꯥꯄꯣꯠꯇꯣ ꯑꯃꯨꯛ ꯆꯥꯁꯤ ꯀꯩꯅꯣ꯫ ꯑꯆꯥꯄꯣꯠ ꯆꯥꯁꯦ꯫ ꯆꯥ, ꯆꯥ, ꯅꯣꯏꯅꯤ꯫ ꯉꯁꯤꯗꯤ ꯏꯟꯅꯕꯗ ꯂꯣꯏꯗꯧꯔꯕ ꯀꯩꯅꯣꯝ ꯇꯧꯔꯤꯅꯦ꯫ ꯂꯣꯏ ꯏꯜꯂꯝꯃꯗꯕꯅꯦ, ꯑꯔꯩꯕꯉꯩ ꯃꯉꯣꯟꯗ ꯂꯣꯏ ꯄꯤꯖꯔꯗꯕꯅꯦ ꯉꯁꯤꯒꯤ ꯑꯣꯏꯅ꯫ ꯅꯃꯥꯟꯅꯕꯤꯗ ꯑꯝꯇꯪ ꯌꯦꯡꯒꯦ꯫ ꯏꯕꯦꯝꯃ꯫ ꯌꯦꯡꯕꯤꯌꯨ, ꯌꯦꯡꯕꯤꯌꯨ, ꯌꯦꯡꯕꯤꯌꯨ꯫ ꯑꯩꯒꯤꯗꯤ ꯏꯟꯗꯕ꯫ ꯃꯃꯥꯟꯅꯕꯤ ꯏꯟꯈ꯭ꯔꯦ ꯁꯥꯎꯋꯦ꯫ ꯑꯩꯒꯤꯗꯤ ꯏꯟꯗꯕꯒ, ꯏꯁ, ꯑꯉꯥꯡ ꯃꯆꯥꯒꯤ ꯇꯥꯏꯞꯇꯒ ꯏꯁ ꯅꯤꯡꯉꯥꯏꯒ ꯇꯧꯈꯠꯂꯛꯏ ꯍꯧꯖꯤꯛ꯫ ꯃꯥꯏ ꯅꯨꯄꯤꯅ ꯏꯟꯕꯩꯔ ꯀꯩꯅꯣ? ꯍꯥꯎꯅ ꯊꯣꯛꯂꯦꯗꯅ꯫ ꯍꯥꯎꯕ ꯋꯥꯅꯤ꯫ ꯁꯨꯝ ꯃꯥꯅ ꯃꯆꯥ ꯄꯝꯗꯧ ꯇꯧꯕ ꯋꯥꯅꯤ꯫ ꯍꯥꯎꯏꯅꯦ꯫ ꯑꯃꯨꯛꯀꯁꯨ ꯏꯟꯕꯤꯌꯨꯗꯅ꯫ ꯈꯔ ꯀꯦꯠꯁꯟꯅꯍꯧꯒꯦ꯫ ꯍꯜꯂꯣ꯫ ꯑꯩ ꯊꯕꯛ ꯑꯃ ꯆꯠꯂꯤ, ꯉꯥꯛꯇꯪ ꯂꯩꯔ ꯇꯧꯔꯛꯀꯦ꯫ ꯀꯅꯥꯅꯣ? ꯑꯁ, ꯕꯥꯔꯗꯦ ꯌꯥꯎꯕ ꯑꯝꯇ ꯂꯥꯛꯑꯦ ꯇꯣ꯫ ꯑꯉꯥꯡꯒꯤ ꯀꯦꯛ꯫ ꯑꯉꯥꯡꯒꯤ꯫ ꯁꯦ, ꯁꯦ, ꯃꯥꯏ ꯆꯦꯟꯕꯤꯌꯨꯁꯦ, ꯑꯉꯥꯡ ꯆꯦꯟꯕꯤꯌꯨꯁꯦ꯫ ꯃꯥꯁꯦ ꯍꯌꯦꯡ ꯃꯄꯥꯟ ꯂꯝꯗ ꯆꯠꯈ꯭ꯔꯅꯦꯕꯀꯣ, ꯑꯗꯨꯗꯨꯅ ꯀꯦꯛꯁꯦ ꯌꯥꯝ ꯀꯨꯏꯅ ꯏꯟꯕ ꯐꯪꯉꯔꯣꯏ ꯍꯥꯏꯇꯥꯔꯦ꯫ ꯆꯍꯤ ꯑꯃꯗꯤ ꯀꯦꯛꯁꯦ ꯏꯟ ꯐꯪꯉꯔꯣꯏ꯫ ꯑꯗꯨꯗꯨꯅ ꯃꯁꯥꯁꯦ ꯈꯤꯇꯪ ꯀꯦꯛꯁꯦ ꯏꯜꯂ ꯅꯣꯏꯍꯟꯒꯦ, ꯑꯩꯉꯣꯟꯗ ꯍꯌꯦꯡꯋꯥꯏ ꯐꯨꯕ ꯅꯨꯡꯉꯥꯏꯅꯕ, ꯑꯩꯅ ꯌꯨ ꯉꯥꯎꯔ ꯆꯪꯉꯛꯑꯀꯥꯟꯗ ꯐꯨꯕ ꯅꯨꯡꯉꯥꯏꯅꯕ꯫ ꯑꯗꯣ ꯑꯩꯗꯤ ꯌꯨꯗꯤ ꯊꯛꯇꯦ꯫ ꯁꯦ, ꯏꯕꯦꯝꯃ, ꯍꯌꯦꯡ ꯑꯩꯉꯣꯟꯗ ꯐꯨ ꯅꯨꯡꯉꯥꯏꯅꯕ ꯆꯥꯁꯜꯂꯨ꯫ ꯅꯠꯇꯦ, ꯅꯣꯏꯅꯤꯗꯪ ꯏꯟꯅꯔ ꯁꯨꯝ ꯆꯠꯂꯦ ꯑꯩꯈꯣꯏ ꯃꯌꯥꯝ꯫ ꯅꯠꯇꯦ, ꯃꯃꯥꯟꯅꯕꯤꯁꯨ ꯁꯣꯝ ꯅꯥꯀꯟ ꯍꯥꯞꯆꯜꯂꯦꯕ꯫ ꯃꯃꯥꯟꯅꯕꯤꯁꯨ ꯑꯝꯇ ꯏꯟꯕꯤꯌꯨ꯫ ꯁꯨꯝ ꯅꯣꯏꯅꯦ꯫ ꯌꯥꯝ ꯅꯨꯡꯉꯥꯏꯕ ꯕꯥꯔꯗꯦꯅꯦ ꯍꯥꯏꯇꯥꯔꯦ꯫ ꯌꯥꯝ ꯊꯤꯅ ꯄꯨꯛꯅꯤꯡ ꯅꯨꯡꯁꯤ ꯑꯩꯒꯤ ꯕꯥꯔꯗꯦꯁꯦ꯫ ꯑꯩꯗꯤ ꯏꯜꯂꯛꯇꯕ, ꯑꯩꯗꯤ ꯏꯜꯂꯛꯇꯕ, ꯅꯃꯥꯟꯅꯕꯤ ꯈꯛ ꯏꯟꯕ꯫ ꯕꯦꯔꯥꯅꯤ꯫ ꯑꯣꯏꯅ ꯁꯜꯂꯛꯏꯗꯨꯗꯤ ꯏꯃꯩ꯫ ꯍꯥꯎꯋꯦ, ꯑꯩ ꯅꯨꯄꯤ ꯏꯟꯕꯁꯦ꯫ ꯍꯥꯎꯋꯦ ꯑꯩ ꯍꯥꯏꯗꯤ꯫ ꯆꯥꯒꯦ, ꯍꯥꯎꯕꯁꯤꯗꯤ꯫ ꯏꯇꯩꯃ, ꯍꯥꯎꯇꯔꯣ ꯏꯌꯥꯝꯕꯅ ꯏꯟꯕꯗꯨꯕꯣ? ꯍꯥꯎꯋꯦ, ꯍꯥꯎꯋꯦ꯫ ꯅꯠꯇꯦ, ꯑꯃꯁꯦ ꯀꯩꯗꯧꯔꯒꯦ? ꯁꯨꯡꯉꯥꯡ ꯉꯥꯡꯈꯤꯗ꯭ꯔꯦ ꯋꯥꯒ ꯑꯃ꯫ ꯀꯩꯗꯧꯔꯒꯦ? ꯍꯥꯎꯋꯦ꯫ ꯃꯌꯥꯝ, ꯁꯤꯒꯤ ꯏꯁꯥꯒꯤ ꯕꯥꯔꯗꯦ ꯇꯧꯔꯒꯀꯣ, ꯀꯦꯛ ꯆꯥꯕ ꯌꯥꯝ ꯍꯥꯎꯕꯅꯦꯕ, ꯈꯪꯉꯕ? ꯅꯣꯏ ꯈꯪꯗ ꯇꯧꯔꯤꯅꯦ, ꯏꯁꯥꯒꯤ ꯅꯨꯃꯤꯠꯇ, ꯕꯥꯔꯗꯦ ꯅꯨꯃꯤꯠꯇ ꯀꯦꯛ ꯆꯥꯕꯒꯤ ꯈꯨꯅꯨꯡꯉꯥꯏ ꯈꯨꯍꯥꯎꯁꯤꯗꯤ꯫ ꯀꯅꯥꯅ ꯐꯣꯟ ꯂꯥꯛꯏꯁꯤꯅ? ꯍꯥꯎꯋꯦ, ꯍꯥꯎꯋꯦ, ꯌꯥꯝ ꯊꯤ ꯍꯥꯎꯈ꯭ꯔꯦ꯫ ꯍꯥꯏꯗꯤ ꯌꯥꯝ ꯅꯨꯡꯉꯥꯏꯌꯦ, ꯅꯨꯡꯁꯤꯠꯀ ꯎꯔꯨ ꯁꯤꯠꯂꯒ, ꯍꯥꯏꯗꯤ ꯁꯥꯗꯦꯕ ꯁ꯭ꯋꯥꯏꯁꯦ꯫ ꯀꯅꯥꯅꯣ ꯐꯣꯟ ꯂꯥꯛꯏꯗꯨꯕꯣ? ꯍꯥ? ꯀꯅꯥꯅꯣ ꯐꯣꯟ ꯂꯥꯛꯏꯁꯦ? ꯍꯜꯂꯣ꯫ ꯀꯅꯥꯅꯣ ꯍꯥꯏꯕꯅꯤꯅꯦ ꯐꯣꯟ ꯇꯧꯔꯛꯏꯗꯣ? ꯑꯩ ꯊꯕꯛ ꯑꯃ ꯆꯠꯂꯤ, ꯉꯥꯛꯇꯪ ꯂꯩꯔ ꯇꯧꯔꯛꯀꯦ꯫ ꯀꯅꯥꯅꯣ ꯍꯥꯏꯕꯅꯤꯅꯦꯍꯦ ꯐꯣꯟ ꯂꯥꯛꯏꯗꯣ? ꯀꯅꯥꯅꯣ? ꯍꯜꯂꯣ? ꯍꯜꯂꯣ? ꯇꯥꯕ꯭ꯔꯣ? ꯀꯅꯥꯅꯣ ꯁꯤꯕꯣ? ꯗꯗꯥ ꯑꯅꯟꯒ ꯁꯤ꯫ ꯍꯜꯂꯣ? ꯀꯅꯥꯅꯣ ꯅꯪ? ꯍꯜꯂꯣ? ꯀꯅꯥ ꯀꯥꯏꯗꯩꯅꯣ ꯁꯤ ꯑꯅꯟ ꯍꯥꯏꯁꯦ? ꯍꯜꯂꯣ? ꯀꯅꯥ ꯐꯣꯟ ꯇꯧꯔꯛꯏ? ꯕ꯭ꯔꯗꯔ, ꯐꯣꯟ ꯑꯝꯇ ꯉꯥꯏꯈꯣ, ꯚꯤꯗꯤꯑꯣꯗ ꯉꯥꯏꯈꯣ꯫ ꯀꯅꯥꯅꯣ? ꯍꯜꯂꯣ? ꯅꯨꯄꯥ ꯀꯣꯏꯔ ꯀꯩꯅꯣꯝ ꯇꯧꯔꯤ꯫ ꯀꯩ ꯂꯝꯗꯩꯅꯣ ꯅꯪ? ꯀꯅꯥꯅꯣ? ꯀꯩ ꯐꯣꯟ ꯃꯄꯨ ꯄꯥꯏꯍꯜꯂꯛꯄ? ꯄꯥꯏꯍꯜꯂꯣ, ꯄꯥꯏꯍꯜꯂꯣ, ꯄꯥꯏꯍꯜꯂꯣ꯫ ꯀꯅꯥꯅꯣ, ꯀꯅꯥꯅꯣ ꯍꯪꯍꯜꯂꯣ꯫ ꯅꯪ ꯀꯅꯥꯅꯣꯕ? ꯁꯤ ꯄꯥꯏꯌꯨ, ꯁꯤ ꯄꯥꯏꯌꯨ꯫ ꯀꯅꯥꯅꯣ ꯁꯤꯕꯣ? ꯀꯅꯥ? ꯀꯩꯅꯣ ꯃꯥꯏ ꯅꯨꯄꯥꯅꯤ ꯀꯥꯏꯅ? ꯃꯥꯏ ꯅꯨꯄꯥꯅꯤ ꯀꯥꯏ꯫ ꯅꯪ ꯌꯥꯝ ꯎꯁꯤꯠꯇꯕ ꯏꯃꯣ꯫ ꯁꯤ ꯄꯥꯏ, ꯀꯅꯥ ꯃꯥꯏ ꯅꯨꯄꯥꯅꯤ, ꯀꯅꯥꯅꯣ ꯍꯥꯏꯕꯅꯤꯗ꯫ ꯐꯣꯟꯁꯦ ꯄꯥꯏꯌꯨ ꯍꯥꯏꯕꯅꯤꯅꯦ꯫ ꯑꯩ ꯃꯤꯅꯤꯅꯦ꯫ ꯃꯥ ꯅꯪ, ꯃꯥꯏ ꯈꯪꯅꯕ ꯅꯨꯄꯤꯁꯦ ꯐꯣꯟ ꯇꯧꯔꯛꯑ ꯀꯩꯅꯣ, ꯑꯩ ꯃꯥꯏ ꯅꯨꯄꯥꯅꯤꯅꯦ ꯀꯩꯅꯣ꯫ ꯎꯁꯤꯠꯇ꯭ꯔꯤꯔꯣ ꯅꯪꯗꯣ? ꯀꯅꯥꯅ ꯈꯪꯅꯕ꯭ꯔꯥ ꯅꯪꯒ? ꯍꯥ? ꯈꯪꯅꯕ꯭ꯔꯥ? ꯃꯥꯏ ꯃꯇꯤꯛ ꯀꯦꯛꯁꯦ ꯃꯤꯅ ꯈꯪꯅꯕ꯭ꯔꯥ ꯍꯥꯏꯔꯒ ꯀꯩꯅꯣ ꯃꯥꯅ ꯀꯩꯅꯣ ꯍꯥꯏꯕꯅꯤꯗ ꯃꯥꯅ ꯇꯧꯔꯤꯁꯦ꯫ ꯍꯣꯏ, ꯀꯅꯥꯅꯣ ꯍꯥꯏꯔꯣ꯫ ꯕꯦꯔꯥ ꯀꯥꯔꯦ, ꯅꯪ ꯕꯦꯔꯥ ꯀꯥꯔꯦ ꯑꯗꯨꯗꯤ꯫ ꯀꯦꯛꯇꯣ꯫ ꯑꯩ ꯇꯥꯕ꯭ꯔꯥ? ꯑꯁ꯫ ꯅꯪ ꯌꯥꯝ ꯐꯥꯎꯕ꯭ꯔꯕ? ꯇꯩꯔꯦ꯫ ꯌꯥꯝ ꯀꯥꯏꯕꯗ꯫ ꯅꯠꯇꯦ, ꯅꯪꯅ ꯃꯤ ꯅꯨꯄꯤꯗ ꯐꯣꯟ ꯇꯧꯔ ꯅꯪꯅ ꯐꯗ꯫ ꯑꯗꯨꯗ꯭ꯔꯦ ꯅꯪ ꯇꯧꯔꯤꯁꯦ꯫ ꯂꯣꯏꯔꯦ ꯁ꯭ꯋꯥꯏꯁꯦ꯫ ꯆꯈꯥꯏ ꯇꯧꯔꯁꯤ꯫ ꯍꯣꯏ, ꯃꯄꯨ ꯅꯠꯇꯦꯅꯦ꯫ ꯁꯤ ꯁꯤꯗ ꯈꯪꯅꯕꯁꯨ ꯅꯠꯇꯦ ꯅꯪ꯫ ꯑꯅꯤ ꯌꯥꯝ꯫ ꯐꯗ! ꯐꯗ! ꯀꯩꯅꯣ? ꯀꯩ? ꯅꯠꯇꯦ, ꯅꯪ ꯌꯥꯔꯦ꯫ ꯀꯩꯅꯣꯕ ꯃꯤ ꯅꯨꯄꯤꯗ ꯐꯣꯟ ꯇꯧꯁꯤꯜꯂꯛꯑ ꯃꯥꯏ ꯅꯨꯄꯥꯅꯤ ꯈꯣꯠꯄꯅꯦ ꯅꯪ ꯀꯩꯅꯣ ꯅꯪ ꯉꯥꯡꯉꯤꯗꯣ? ꯌꯥꯔꯦ, ꯍꯥ? ꯐꯗ꯫ ꯁꯤ ꯅꯨꯄꯤꯁꯤꯁꯨ ꯑꯩꯅ ꯍꯦꯛ ꯀꯣꯏꯔꯨꯕ ꯅꯨꯄꯤꯁꯦ ꯅꯨꯄꯥ ꯍꯦꯛꯇ ꯀꯣꯏꯔꯨꯔꯕꯅꯦꯕ꯫ ꯑꯩꯅ ꯍꯦꯛ ꯀꯣꯏꯔꯨꯕ ꯅꯨꯄꯤꯁꯦ ꯅꯨꯄꯥ ꯍꯦꯛꯇ ꯅꯃꯥꯏ, ꯅꯃꯥꯏ ꯃꯊꯛ ꯐꯣꯟꯅꯦ꯫ ꯃꯤ ꯐꯣꯟ ꯂꯥꯛ, ꯐꯗ꯫ ꯅꯨꯄꯤꯒ ꯑꯃꯨꯛ ꯕꯦꯔꯥꯅꯤ ꯅꯪꯁꯨ ꯌꯥꯔꯦ, ꯅꯥꯕ꯫ ꯐꯗ, ꯚꯤꯗꯤꯑꯣ ꯂꯣꯏꯁꯤꯜꯂꯣ꯫ ꯑꯁ, ꯕꯦꯔꯥꯅꯤ ꯅꯥꯕ ꯅꯪꯁꯨ ꯐꯣꯟꯒ ꯂꯥꯛ꯫ ꯃꯤ ꯐꯣꯟ, ꯑꯁ꯫ ꯍꯥꯏ, ꯕꯥꯔꯗꯦꯒ ꯂꯣꯏ ꯇꯣꯛꯑꯦ꯫ ꯅꯪ ꯅꯨꯄꯥ ꯂꯣꯟ ꯀꯣꯏꯅꯔꯝꯃꯤ ꯀꯩꯒꯤꯅꯣ, ꯍꯥ? ꯀꯦꯛꯀ ꯂꯣꯏ ꯊꯨꯒꯥꯏꯔꯦ ꯍꯧꯖꯤꯛ꯫ ꯀꯩ, ꯐꯗ, ꯀꯩꯅꯣ ꯅꯪ ꯇꯧꯔꯤꯗꯨꯕꯣ? ꯑꯥꯗ꯫ ꯍꯣꯏ! ꯅꯪꯁꯨ ꯑꯩꯉꯣꯟꯗ ꯍꯧꯖꯤꯛ ꯐꯣꯟ ꯇꯧꯔꯛꯀꯅꯨ꯫ ꯕꯦꯔꯥꯅꯤ ꯅꯥꯕ ꯐꯗ꯫ ꯆꯍꯤ 2 ꯁꯨꯔ ꯀꯣꯏꯅꯔꯒ ꯍꯦꯛꯇ ꯀꯗꯔ ꯐꯗꯔ ꯍꯦꯛꯇ ꯇꯧ ꯂꯩꯕ ꯅꯨꯄꯤꯈꯩ꯫ ꯅꯨꯄꯤ ꯃꯋꯥ ꯑꯝꯇ ꯂꯧꯗꯦ꯫ ꯆꯠꯂꯣ, ꯐꯗ ꯆꯠꯂꯣ꯫ ꯑꯁ, ꯕꯦꯔꯥꯅꯤ ꯅꯪ ꯅꯥꯕ꯫ ꯉꯁꯤꯗꯤ ꯐꯣꯟ ꯇꯧꯔꯛꯀꯅꯨꯀꯣ꯫ ꯅꯪꯒꯤ ꯐꯣꯟ ꯑꯩ ꯈꯪꯗꯦ꯫ ꯈꯨꯜꯂꯨ, ꯆꯤꯡꯈꯥꯗꯩ ꯈꯨꯜꯂꯨ꯫ ꯆꯠꯂꯣ, ꯆꯠꯂꯒꯦ, ꯏꯇꯩꯃ꯫ ꯕꯦꯔꯥꯅꯤ ꯅꯥꯕ꯫ ꯐꯗ꯫ ꯐꯣꯟ ꯄꯥꯏꯔꯣ꯫ ꯁꯦ, ꯚꯤꯗꯤꯑꯣ ꯀꯛꯊꯠꯈ꯭ꯔꯣ, ꯀꯩ ꯀꯥꯟꯗꯦ꯫ ꯆꯠ, ꯆꯠ, ꯊꯧꯗꯣꯔꯣ꯫ ꯂꯥꯛꯑꯣ, ꯂꯥꯛꯑꯣ, ꯂꯥꯛꯑꯣ꯫ ꯃꯌꯥꯝ, ꯀꯩ ꯍꯥꯏꯇꯥꯔꯦ, ꯍꯧꯖꯤꯛꯀꯤꯗꯣ ꯃꯌꯥꯝ ꯑꯁꯦꯡꯕ ꯃꯥꯟꯕ꯭ꯔꯥ, ꯃꯌꯥꯝ ꯃꯥꯟꯗꯕ꯭ꯔꯥ, ꯑꯗꯣ ꯀꯃꯦꯟ ꯇꯧꯁꯟꯕꯤꯔꯝꯃꯣ꯫ ꯍꯧꯖꯤꯛꯀꯤꯗꯣ ꯃꯌꯥꯝ ꯄ꯭ꯔꯦꯡꯅꯦꯕꯀꯣ ꯃꯌꯥꯝ꯫ ꯃꯌꯥꯝ ꯀꯦꯛ ꯊꯨꯒꯥꯏꯌꯦꯅ, ꯑꯗꯒꯤ ꯑꯆꯥꯄꯣꯠ ꯀꯥꯎꯋꯦꯅ ꯃꯌꯥꯝ ꯋꯥꯔꯧꯕꯤꯒꯅꯨ ꯍꯥꯏꯇꯥꯔꯦ꯫ ꯑꯩꯈꯣꯏ ꯃꯥꯡꯍꯟꯖꯗꯦ ꯍꯥꯏꯇꯥꯔꯦ, ꯀꯩꯝꯇ ꯃꯥꯡꯍꯟꯖꯗꯦ꯫ ꯑꯩꯈꯣꯏ ꯍꯧꯖꯤꯛ ꯑꯆꯥꯄꯣꯠꯇꯣ ꯁꯤ ꯂꯩꯖꯔꯦ ꯃꯌꯥꯝ꯫ ꯑꯗꯨꯗꯨꯒ ꯑꯩꯈꯣꯏ ꯀꯦꯛꯇꯨ ꯁꯤꯗ ꯑꯩꯈꯣꯏꯒꯤ ꯇꯪꯈꯥꯏ ꯑꯃ ꯌꯣꯝꯁꯤꯟꯖꯔꯒ ꯂꯧꯈꯠꯄ ꯌꯥꯕꯉꯩ ꯂꯧꯈꯠꯂꯒ ꯑꯩꯈꯣꯏ ꯌꯨꯝꯗ ꯑꯃꯨꯛ ꯆꯥꯅꯕ ꯀꯩ ꯍꯥꯏꯇꯥꯔꯦ, ꯂꯤꯛꯁꯟꯖꯔꯤ ꯍꯥꯏꯇꯥꯔꯦ꯫ ꯑꯗꯣ ꯉꯁꯥꯏ ꯍꯧꯖꯤꯛꯀꯤꯗꯣ ꯄ꯭ꯔꯦꯡ ꯇꯧꯕꯅꯤ ꯃꯌꯥꯝ ꯀꯣ꯫ ꯚꯤꯗꯤꯑꯣꯁꯦ ꯉꯥꯛꯇꯪ ꯅꯨꯡꯉꯥꯏꯅꯕ ꯀꯩ ꯍꯥꯏꯇꯥꯔꯦ, ꯄ꯭ꯔꯦꯡ ꯇꯧꯕꯅꯤ꯫ ꯚꯤꯗꯤꯑꯣꯁꯦ ꯃꯥꯜꯂꯒꯗꯤ ꯀꯩ ꯍꯥꯏꯇꯥꯔꯦ, ꯚꯤꯗꯤꯑꯣꯁꯦ ꯑꯩꯈꯣꯏꯒꯤ ꯑꯦꯛꯇꯤꯡ ꯇꯧꯕꯅꯤ ꯍꯥꯏꯇꯥꯔꯦ, ꯌꯥꯝ ꯑꯦꯛꯁꯟꯒꯤ ꯑꯦꯛꯇꯤꯡ ꯑꯃ ꯇꯧꯕꯅꯤ꯫ ꯅꯨꯄꯤꯒ ꯀꯥꯏꯅꯕꯗꯤ ꯍꯥꯏꯇꯥꯔꯦ, ꯌꯥꯝꯅ ꯁꯤꯒꯨꯝꯕꯗꯤ ꯁꯤꯒꯨꯝꯕ ꯌꯥꯝ ꯇꯣꯏꯅ ꯊꯦꯡꯅꯔꯛꯄꯅꯤꯅ, ꯑꯩꯅ ꯑꯍꯥꯟꯕꯗ ꯄ꯭ꯔꯦꯡ ꯇꯧꯁꯟꯕꯅꯤ꯫ ꯑꯗꯨꯒ ꯅꯨꯄꯥꯒꯤ ꯐꯣꯟ ꯇꯧꯕꯤꯔꯛꯈꯤꯕ ꯏꯅꯥꯎ ꯑꯅꯟꯅ ꯃꯇꯦꯡ ꯌꯥꯝ ꯊꯤꯅ ꯆꯥꯎꯅ ꯄꯥꯡꯈ꯭ꯔꯦ꯫ ꯑꯅꯟꯕꯨ ꯁꯣꯏꯅꯤꯡꯉꯥꯏ ꯂꯩꯇꯅ ꯈꯔ ꯄꯨꯊꯣꯛꯆꯔꯤ꯫ ꯅꯪ ꯍꯧꯖꯤꯛꯀꯤꯗꯣ ꯁꯥꯎꯅꯤꯡꯕ꯭ꯔꯣ, ꯏꯇꯩꯃ, ꯍꯧꯖꯤꯛꯀꯤꯗꯣ? ꯀꯦꯛꯀ ꯊꯨꯒꯥꯏꯕꯗꯣ? ꯍꯌꯦꯡ ꯑꯗꯨꯃꯥꯏꯅ ꯇꯧꯗꯣꯏꯁꯤ ꯌꯥꯝ꯫ ꯑꯦ, ꯑꯁꯦꯡꯕ ꯑꯗꯨꯃꯥꯏꯅ ꯇꯧꯔꯣꯏꯍꯦ꯫ ꯄ꯭ꯔꯦꯡ ꯅꯪꯗꯤ ꯀꯃꯥꯏꯅ ꯇꯧꯋꯦ? ꯃꯥꯟꯕ꯭ꯔꯥ ꯑꯍꯥꯟꯕꯩꯗ? ꯃꯥꯜꯂꯦ ꯑꯗꯨꯗꯤ꯫ ꯑꯗꯣ ꯑꯅꯟꯅ ꯆꯥꯎꯅ ꯃꯇꯦꯡ ꯄꯥꯡꯕꯤꯔꯦ ꯍꯥꯏꯇꯥꯔꯦ꯫ ꯑꯗꯨ ꯃꯌꯥꯝ, ꯃꯥꯁꯨ ꯍꯌꯦꯡꯗꯒꯤꯗꯤ ꯑꯃꯨꯛ ꯃꯄꯥꯟ ꯂꯝꯗ ꯆꯠꯈ꯭ꯔꯅꯦꯕꯀꯣ ꯃꯌꯥꯝ꯫ ꯃꯥ ꯊꯕꯛ ꯑꯃꯒꯤ ꯆꯠꯈ꯭ꯔꯅꯤ꯫ ꯑꯗꯨꯗꯨꯅ ꯃꯇꯝ ꯈꯔ ꯑꯃꯨꯛ ꯎꯅꯕ ꯐꯪꯉꯔꯣꯏ ꯍꯥꯏꯇꯥꯔꯦ꯫ ꯑꯗꯨꯗꯨꯅ ꯃꯌꯥꯝ, ꯉꯁꯤꯁꯦ ꯑꯩꯒꯤ ꯕꯥꯔꯗꯦ ꯅꯨꯃꯤꯠꯅꯤ꯫ ꯑꯗꯨꯅ ꯃꯌꯥꯝꯅ ꯚꯤꯗꯤꯑꯣꯁꯤꯕꯨ ꯂꯣꯏꯗ꯭ꯔꯤ ꯐꯥꯎꯕ ꯌꯦꯡꯕꯤꯔꯝꯃꯒ ꯃꯌꯥꯝꯅ ꯀꯩꯅꯣ, ꯋꯤꯁ ꯑꯃ ꯄꯤꯕꯤꯔꯝꯃꯣ ꯍꯥꯏꯇꯥꯔꯦ, ꯕꯥꯔꯗꯦ ꯋꯤꯁ ꯄꯤꯕꯤꯔꯝꯃꯣ꯫ ꯑꯗꯨꯗꯨꯒ ꯚꯤꯗꯤꯑꯣꯁꯦ ꯅꯨꯡꯉꯥꯏ ꯇꯥꯔꯒꯗꯤ ꯃꯌꯥꯝꯅ ꯂꯥꯏꯛ ꯇꯧꯁꯟꯕꯤꯔꯝꯃꯣ, ꯁꯤꯌꯔ ꯇꯧꯁꯟꯕꯤꯔꯝꯃꯣ, ꯑꯗꯨꯒ ꯁꯕꯁꯀ꯭ꯔꯥꯏꯕ ꯇꯧꯗ꯭ꯔꯤꯕ ꯏꯆꯤꯟ ꯏꯅꯥꯎꯁꯤꯡꯅ ꯁꯕꯁꯀ꯭ꯔꯥꯏꯕ ꯇꯧꯁꯟꯕꯤꯔꯝꯃꯣ꯫ 100Kꯁꯦ ꯌꯧꯗꯣꯔꯕꯅꯤ ꯃꯌꯥꯝꯒꯤ ꯁꯞꯄꯣꯔꯠꯇꯒꯤ꯫ 100K ꯑꯝꯇꯪ ꯌꯧꯖꯒꯦ, ꯑꯗꯨꯒ ꯒꯤꯐ ꯑꯋꯦ ꯁꯨꯡꯁꯣꯏ ꯁꯣꯏꯗꯅ ꯃꯌꯥꯝꯒꯤ ꯒꯤꯐ ꯑꯋꯦ ꯇꯧꯖꯒꯦ ꯍꯥꯏꯇꯥꯔꯦ꯫ ꯑꯗꯨꯒ ꯀꯩ ꯍꯥꯏꯇꯥꯔꯦ, ꯉꯁꯤꯒꯤꯗꯤ ꯃꯌꯥꯝꯒꯤ ꯄꯣꯔꯗꯒꯤ ꯏꯕꯥꯅꯤꯁꯨ ꯊꯨꯡꯅꯕ ꯑꯣꯏꯖꯔꯒꯦ꯫ ꯊꯨꯡꯅꯖꯔꯣ, ꯑꯗꯨꯒ ꯊꯨꯡꯅꯖꯔꯣ, ꯉꯁꯤꯒꯤꯗꯤ ꯕꯥꯏ ꯕꯥꯏ꯫